ꯍꯜꯂꯣ ꯃꯌꯥꯝ, ꯏꯟꯗꯤꯖꯤꯅꯁ ꯃꯅꯤꯄꯨꯔꯤ ꯐꯨꯗꯁꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯈꯌꯣꯝ ꯏꯔꯣꯟꯕꯒꯤ ꯔꯦꯁꯤꯄꯤ ꯑꯃꯃꯨꯛ ꯄꯨꯗꯨꯅ ꯂꯥꯛꯆꯔꯦ꯫ ꯌꯨꯝꯗ ꯆꯠꯂꯨꯕ ꯃꯇꯝꯗ ꯌꯥꯝ ꯆꯥꯟꯅꯅ ꯐꯥꯔꯝ ꯁꯦꯡꯗꯣꯛꯄꯒꯤꯅꯦꯅ ꯂꯣꯏꯅ ꯍꯦꯛꯑꯒ ꯂꯩꯔꯝꯃꯦ꯫ ꯑꯩꯅ ꯌꯥꯝ ꯄꯥꯝꯖꯕ ꯔꯦꯁꯤꯄꯤ ꯑꯃꯅꯦ, ꯑꯗꯨꯗꯤ ꯑꯩꯈꯣꯏ ꯍꯧꯅꯕ ꯇꯧꯔꯁꯦ꯫ ꯑꯍꯥꯟꯕꯗ ꯏꯪꯈꯣꯜꯗꯒꯤ ꯃꯣꯔꯣꯛ ꯑꯇꯦꯛꯄꯗꯣ ꯑꯗꯨ ꯈꯔ ꯍꯦꯛꯑꯦ, ꯑꯗꯨꯒ ꯃꯔꯣꯏꯁꯨ ꯈꯔ ꯍꯦꯛꯆꯔꯦ꯫ ꯇꯈꯦꯠꯂꯩꯒꯤ ꯑꯅꯧꯕ ꯆꯣꯡꯈꯠꯂꯛꯄꯗꯣ ꯏꯔꯣꯟꯕꯗꯗꯤ ꯃꯅꯝ ꯌꯥꯝ ꯅꯨꯡꯁꯤ ꯍꯥꯏꯅ ꯑꯗꯨꯁꯨ ꯈꯔ ꯍꯦꯛꯑꯦꯀꯣ, ꯑꯍꯨꯝ ꯃꯔꯤ ꯈꯛꯇꯅꯦ꯫ ꯏꯔꯣꯟꯕꯗ ꯆꯪꯒꯗꯕ ꯃꯆꯜꯁꯤꯡꯗꯣ ꯁꯤꯗ ꯂꯩꯔꯦ꯫ ꯈꯌꯣꯝꯁꯦ ꯑꯅꯤꯈꯛ ꯂꯧꯖꯔꯒꯦ꯫ ꯈꯌꯣꯝꯁꯦ ꯃꯌꯥꯝ ꯈꯪꯕꯁꯨ ꯈꯪꯗꯕꯁꯨ ꯌꯥꯎꯔꯝꯒꯅꯤꯀꯣ, ꯑꯗꯨ ꯈꯪꯗꯕꯁꯤꯡꯒꯤ ꯍꯥꯏꯖꯔꯝꯒꯦ꯫ ꯊꯥꯡꯖꯤꯡ ꯃꯅꯥ ꯑꯅꯧꯕꯗꯣ ꯑꯣꯏꯗꯣꯏꯅꯦ꯫ ꯏꯔꯣꯟꯕ ꯃꯣꯔꯣꯛ ꯃꯦꯠꯄ ꯌꯥꯝ ꯍꯥꯎꯕꯅꯦ꯫ ꯐ꯭ꯂꯦꯝꯁꯦ ꯑꯣꯟ ꯇꯧꯔꯕ ꯃꯇꯨꯡꯗ ꯑꯩꯈꯣꯏꯅ ꯊꯝꯈꯤꯕ ꯈꯌꯣꯝꯗꯣ ꯃꯩꯗ ꯂꯧꯊꯣꯛꯑꯁꯦ꯫ ꯃꯥꯗꯤ ꯃꯅꯨꯡꯗꯁꯨ ꯇꯤꯡꯈꯪ ꯌꯥꯝ ꯌꯥꯎꯕꯅꯦ, ꯑꯗꯨꯅ ꯃꯩꯗ ꯍꯥꯟꯅ ꯆꯥꯛꯊꯣꯛꯍꯟꯗ ꯌꯥꯗꯦ꯫ ꯂꯧꯕ ꯃꯇꯝꯗꯗꯤ ꯐ꯭ꯂꯦꯝꯗꯣ ꯍꯥꯏꯗ ꯊꯝꯁꯦ꯫ ꯑꯗꯨꯒ ꯁꯨꯃꯥꯏꯅ ꯂꯣꯏ ꯆꯥꯛꯊꯣꯛꯈꯤꯅꯤꯕꯀꯣ꯫ ꯃꯅꯨꯡꯗꯒꯤ ꯃꯍꯤ ꯑꯅꯥꯟꯕ ꯑꯃ ꯊꯣꯛꯄꯅꯦ, ꯍꯣꯔꯦꯟ ꯆꯥꯝꯕ ꯃꯇꯝꯗ ꯂꯧꯈꯤꯕꯒꯤ꯫ ꯑꯗꯨꯗꯣ ꯃꯁꯥꯒꯤ ꯅꯦꯆꯔꯦꯜ ꯄ꯭ꯔꯣꯁꯦꯁ ꯑꯃꯅꯦ, ꯑꯗꯨꯅ ꯑꯍꯥꯟꯕ ꯆꯥꯕ ꯑꯣꯏꯇꯥꯔꯒꯗꯤ ꯀꯩꯁꯨ ꯈꯟꯕꯤꯔꯨꯅꯨ꯫ ꯃꯄꯥꯟꯗ ꯌꯥꯎꯕ ꯇꯤꯡꯈꯪꯁꯤꯗꯤ ꯑꯩꯈꯣꯏ ꯏꯔꯥꯏ ꯂꯥꯏꯅ ꯃꯤꯠꯅ ꯎꯕ ꯉꯝꯕꯅꯤꯅ ꯂꯧꯕ ꯃꯇꯝꯗ ꯆꯥꯛꯏ ꯆꯥꯛꯇꯦ ꯈꯪꯉꯤ, ꯑꯗꯨꯒ ꯃꯅꯨꯡꯒꯤꯁꯤꯗꯤ ꯑꯁꯪꯕ ꯃꯔꯛꯇ ꯌꯥꯎꯕꯅꯤꯅꯅꯦ ꯌꯥꯝ ꯀꯨꯞꯄꯅꯦ꯫ ꯑꯗꯨꯅ ꯃꯅꯨꯡꯁꯦ ꯂꯧꯕ ꯃꯇꯝꯗꯗꯤ ꯈꯔ ꯐꯖꯅ ꯂꯧꯊꯣꯛꯄꯤꯌꯣ꯫ ꯁꯤꯁꯦ ꯌꯥꯔꯅꯤ꯫ ꯑꯗꯨꯅ ꯂꯧꯊꯣꯛꯑꯁꯦ꯫ ꯁꯨꯃꯥꯏꯅ ꯈꯔ ꯑꯅꯧꯕꯁꯦ, ꯁꯤꯅ ꯍꯦꯟꯅ ꯇꯤꯡꯈꯪ ꯌꯥꯝ ꯌꯥꯎꯕꯅꯦ꯫ ꯃꯇꯣꯟ ꯃꯇꯣꯟꯒꯤ ꯑꯇꯨꯝꯕꯗꯨꯕꯨ ꯆꯥꯛꯑꯗꯤ ꯌꯥꯔꯦ꯫ ꯈꯌꯣꯝ ꯑꯅꯧꯕꯁꯤꯗꯤ ꯂꯧꯕ ꯀꯥꯟꯗ ꯁꯨꯃꯥꯏꯅ ꯈꯔ ꯁꯦꯠꯇꯣꯛꯑꯒ ꯂꯧꯗ꯭ꯔꯗꯤ ꯌꯥꯗꯕꯅꯦ꯫ ꯂꯧꯊꯣꯛꯄꯁꯨ ꯂꯣꯏꯔꯦ꯫ ꯈꯌꯣꯝꯗꯣ ꯏꯪꯍꯜꯂꯤꯉꯩꯗ ꯑꯂꯨ ꯀꯩꯀꯥ ꯈꯦꯠꯄ ꯍꯧꯔꯁꯦ꯫ ꯇꯈꯦꯠꯂꯩꯒꯤ ꯑꯅꯧꯕ ꯁ꯭ꯇꯦꯝꯗꯨꯅꯦ꯫ ꯃꯌꯥꯝ ꯂꯩꯔꯒꯗꯤ ꯍꯥꯞꯄꯤꯔꯣ, ꯂꯩꯇ꯭ꯔꯒꯗꯤ ꯑꯁꯨꯝ ꯇꯣꯛꯄꯤꯔꯣ꯫ ꯑꯩꯗꯤ ꯍꯧꯕꯒꯤ ꯑꯁꯨꯝ ꯃꯅꯝ ꯅꯨꯡꯁꯤꯅꯕ ꯑꯃꯅꯤ ꯑꯁꯨꯝ ꯍꯥꯞꯆꯕꯅꯤ꯫ ꯈꯣꯛꯄ ꯂꯣꯏꯔꯒ ꯑꯩꯈꯣꯏ ꯆꯥꯝꯒꯗꯕ ꯏꯁꯤꯡꯗꯣ ꯑꯗꯨꯗ ꯁꯨꯝ ꯍꯥꯞꯆꯤꯜꯂꯦ꯫ ꯃꯣꯔꯣꯛ ꯑꯉꯥꯡꯕꯗꯣ ꯑꯗꯨꯁꯨ ꯈꯔ ꯃꯈꯩ ꯍꯥꯞꯆꯤꯜꯂꯦ꯫ ꯑꯗꯨꯒ ꯉꯁꯥꯏ ꯏꯪꯈꯣꯜꯗꯒꯤ ꯍꯦꯛꯄ ꯃꯣꯔꯣꯛ ꯈꯔ ꯌꯥꯎꯔꯦ, ꯑꯗꯨ ꯌꯥꯝꯗꯦ ꯍꯥꯏꯅ ꯑꯩꯅ ꯀꯩꯊꯦꯜꯗꯒꯤ ꯂꯩꯔꯛꯄ ꯃꯣꯔꯣꯛ ꯑꯇꯦꯛꯄꯗꯣ ꯑꯗꯨꯁꯨ ꯈꯔ ꯁꯨꯝ ꯍꯥꯞꯆꯤꯜꯂꯦ꯫ ꯃꯣꯔꯣꯛ ꯑꯇꯦꯛꯄꯁꯦ ꯁꯤꯗꯤ ꯀꯌꯥ ꯁꯥꯗꯕꯅꯦ, ꯑꯗꯨꯅ ꯈꯔ ꯌꯥꯝꯅ ꯁꯨꯝ ꯂꯧꯖꯔꯕꯅꯦ꯫ ꯑꯂꯨꯁꯦ ꯂꯣꯏꯅ ꯍꯦꯛꯇ ꯏꯔꯣꯟꯕꯗ ꯍꯥꯞꯀꯗꯕ ꯅꯠꯇꯦꯀꯣ, ꯑꯩꯅ ꯑꯉꯥꯡꯁꯤꯡꯒꯤꯁꯨ ꯈꯔ ꯈꯥꯏꯗꯣꯛꯀꯦꯅ ꯑꯍꯨꯝ ꯃꯔꯤ ꯂꯧꯖꯔꯦ꯫ ꯑꯗꯨ ꯂꯣꯏꯅ ꯆꯥꯝꯊꯣꯛꯄ ꯂꯣꯏꯔꯀꯥꯟꯗ ꯄ꯭ꯂꯦꯠ ꯑꯃꯗ ꯍꯥꯞꯆꯤꯜꯂꯦ꯫ ꯑꯂꯨꯁꯦ ꯈꯔ ꯊꯨꯅ ꯃꯨꯟꯅꯕ ꯍꯥꯏꯅ ꯑꯩꯅ ꯃꯁꯨꯡ ꯃꯔꯤ ꯑꯁꯨꯝ ꯊꯣꯛꯆꯔꯦꯀꯣ꯫ ꯑꯗꯨꯒ ꯇꯈꯦꯠꯂꯩꯗꯨꯅ ꯁꯨꯃꯥꯏꯅ ꯁꯨꯝ ꯁꯣꯏꯖꯤꯟꯖꯔꯦ꯫ ꯑꯗꯣ ꯈꯔ ꯀꯕꯛ ꯀꯕꯛ ꯃꯈꯣꯛꯁꯦ ꯁꯨꯒꯥꯏꯔꯒ ꯁꯨꯝ ꯍꯥꯞꯄꯁꯨ ꯌꯥꯕꯅꯦ꯫ ꯑꯗꯨꯒꯤ ꯃꯇꯨꯡꯗ ꯈꯌꯣꯝꯗꯣ ꯀꯣꯝꯄꯥꯛ ꯑꯆꯧꯕ ꯑꯃ ꯂꯧꯔꯦ, ꯏꯁꯤꯡ ꯍꯥꯞꯆꯤꯜꯂꯦꯀꯣ꯫ ꯑꯗꯨꯒ ꯐꯖꯅ ꯍꯥꯏꯗꯣꯛ ꯍꯥꯏꯗꯣꯛꯑꯒ ꯆꯥꯝꯃꯦ꯫ ꯉꯁꯥꯏꯒꯤ ꯂꯧꯈꯤꯕꯅꯤꯅ ꯃꯥꯒꯤ ꯑꯃꯨꯕ ꯃꯀꯨꯝ ꯌꯥꯝ ꯌꯥꯎꯋꯤꯗꯅꯀꯣ, ꯑꯗꯨꯒꯤꯗꯣ ꯌꯥꯔꯤꯈꯩ ꯆꯥꯝꯃꯤꯉꯩꯁꯤꯗ ꯂꯧꯊꯣꯛꯅꯕꯅꯦ ꯍꯥꯏꯗꯣꯛꯑꯒ ꯆꯥꯝꯖꯔꯤꯁꯦ꯫ ꯑꯍꯨꯝ ꯃꯔꯤꯔꯛ ꯆꯥꯝꯊꯣꯛꯆꯔꯦ꯫ ꯑꯗꯨꯒꯤ ꯃꯇꯨꯡꯗꯗꯤ ꯑꯩꯅ ꯁꯣꯏꯕ ꯍꯧꯔꯦ ꯈꯌꯣꯝꯁꯦ꯫ ꯑꯗꯨꯒ ꯄ꯭ꯔꯦꯁꯔ ꯀꯨꯀꯔ ꯑꯃꯒꯤ ꯃꯅꯨꯡꯗ ꯂꯣꯏꯅ ꯍꯥꯞꯆꯤꯜꯂꯦ꯫ ꯑꯗꯨꯒ ꯈꯌꯣꯝꯁꯤꯅ ꯈ꯭ꯋꯥꯏꯗꯒꯤ ꯃꯊꯛꯇ ꯊꯝꯃꯦ꯫ ꯈꯌꯣꯝꯁꯦ ꯃꯍꯤ ꯊꯣꯛꯑꯦꯅ ꯃꯍꯤ ꯌꯥꯝ ꯍꯥꯞꯆꯗ꯭ꯔꯦ꯫ ꯄ꯭ꯔꯦꯁꯔ ꯀꯨꯀꯔꯗꯨ ꯃꯈꯨꯝ ꯈꯨꯝꯖꯤꯜꯂꯒ ꯊꯥꯡꯒꯠꯂꯦ꯫ ꯄ꯭ꯔꯦꯁꯔ ꯀꯨꯀꯔꯗꯨꯗ ꯀꯥꯝꯍꯜꯂꯤꯉꯩꯁꯤꯗ ꯉꯥꯔꯤꯗꯨꯁꯨ ꯑꯅꯤꯔꯛꯀꯨꯝꯕ ꯆꯥꯝꯊꯣꯛꯆꯔꯦ꯫ ꯑꯗꯨꯒ ꯀꯣꯟ ꯑꯃꯗ ꯇꯣꯉꯥꯟꯅ ꯐꯨꯠꯂꯦꯀꯣ ꯉꯥꯔꯤꯁꯦ꯫ ꯍꯧꯖꯤꯛꯇꯤ ꯏꯔꯣꯟꯕ ꯐꯨꯠꯂꯤꯉꯩꯁꯤꯗ ꯑꯩꯅ ꯉꯁꯥꯏ ꯏꯪꯈꯣꯜꯗꯒꯤ ꯍꯦꯛꯈꯤꯕ ꯃꯔꯣꯏ ꯃꯄꯥꯡꯗꯣ ꯑꯗꯨꯗꯣ ꯆꯥꯝꯊꯣꯛꯑꯦ꯫ ꯑꯗꯨꯒ ꯃꯣꯔꯣꯛꯇꯣ ꯉꯁꯥꯏ ꯂꯧꯈꯤꯕꯁꯤꯡꯗꯣ ꯁꯥꯔꯣꯏꯌꯦꯕ, ꯑꯗꯨꯅ ꯎ ꯃꯣꯔꯣꯛ ꯐꯖꯕ ꯑꯃꯒ ꯍꯥꯞꯄꯦ꯫ ꯑꯗꯨꯒ ꯃꯔꯣꯏꯁꯤꯁꯨ ꯑꯃꯨꯛ ꯑꯅꯤꯔꯛ ꯆꯥꯝꯊꯣꯛꯄ ꯂꯣꯏꯔꯦ꯫ ꯃꯔꯣꯏꯁꯤꯗꯤ ꯏꯔꯣꯟꯕꯗ ꯈꯔ ꯃꯆꯜ ꯁꯨꯅ ꯍꯥꯞꯄꯗꯤ ꯍꯥꯎꯋꯦꯅ ꯈꯔ ꯌꯥꯝꯅ ꯁꯨꯝ ꯂꯧꯔꯕꯅꯦ꯫ ꯑꯗꯨꯒ ꯂꯧꯈꯤꯕ ꯃꯔꯣꯏꯁꯤꯡꯗꯣ ꯃꯊꯪ ꯃꯊꯪ ꯑꯁꯨꯝ ꯁꯣꯏꯕ ꯍꯧꯔꯦ꯫ ꯏꯔꯣꯟꯕꯗ ꯂꯣꯝꯕꯁꯦ ꯂꯩꯔꯒꯗꯤ ꯁꯣꯏꯗꯅ ꯍꯥꯞꯄꯤꯌꯨꯀꯣ꯫ ꯍꯧꯖꯤꯛꯇꯤ ꯄ꯭ꯔꯦꯁꯔ ꯀꯨꯀꯔꯗꯣ ꯑꯅꯤ ꯑꯍꯨꯝꯂꯛ ꯀꯥꯝꯍꯜꯂꯕ ꯃꯇꯨꯡꯗ ꯅꯨꯡꯁꯤꯠꯇꯣ ꯊꯥꯗꯣꯛꯆꯔꯦ꯫ ꯑꯗꯨꯒ ꯍꯥꯡꯗꯣꯛꯑꯦꯀꯣ꯫ ꯐꯖꯅ ꯃꯨꯜꯂꯒ ꯂꯩꯔꯝꯃꯦ꯫ ꯑꯗꯨꯒ ꯍꯥꯏꯈꯤꯕꯗꯧꯅ ꯃꯍꯤꯁꯨ ꯃꯁꯥ ꯌꯥꯝꯖꯗ꯭ꯔꯅꯦ꯫ ꯑꯗꯨꯒ ꯃꯣꯔꯣꯛꯇꯣ ꯈꯟꯗꯣꯛꯑꯦ, ꯊꯨꯝ ꯍꯥꯞꯄꯦ, ꯎ ꯃꯣꯔꯣꯛꯇꯨꯁꯨ ꯍꯥꯞꯍꯧꯔꯦ꯫ ꯑꯗꯨꯒ ꯃꯣꯔꯣꯛꯁꯦ ꯍꯥꯟꯅ ꯉꯥꯔꯤ ꯍꯥꯞꯇ꯭ꯔꯤꯉꯩꯗ ꯐꯖꯅ ꯒ꯭ꯂꯥꯁꯁꯤꯅ ꯇꯣꯏꯅꯕ ꯅꯩꯔꯒꯦ꯫ ꯏꯔꯣꯟꯕ ꯃꯇꯝꯗ ꯈꯨꯠ ꯗꯥꯏꯔꯦꯛ ꯁꯤꯖꯤꯟꯅꯕ ꯃꯤꯁꯨ ꯂꯩꯌꯦ, ꯁꯨꯝ ꯀꯩꯁꯨ ꯀꯥꯏꯗꯦꯀꯣ, ꯃꯥꯏ ꯃꯥꯒꯤ ꯍꯩꯅꯖꯕꯤ ꯍꯥꯏꯗꯨꯅꯤ꯫ ꯑꯗꯣ ꯃꯣꯔꯣꯛꯁꯦ ꯃꯔꯨ ꯊꯣꯛꯈ꯭ꯔꯒ ꯉꯁꯥꯏꯒꯤ ꯃꯀꯨꯁꯦ ꯀꯟꯅ ꯂꯩꯍꯧꯕꯁꯦ ꯅꯩꯕꯗꯁꯨ ꯀꯌꯥ ꯇꯣꯏꯗꯕꯅꯦ, ꯑꯗꯨꯅ ꯈꯟꯗꯣꯛꯆꯔꯦ꯫ ꯈꯟꯗꯣꯛꯑꯕ ꯃꯇꯨꯡꯗ ꯉꯥꯔꯤꯗꯣ ꯑꯃꯨꯛ ꯍꯥꯞꯆꯤꯜꯂꯦ꯫ ꯑꯗꯨꯒ ꯐꯖꯅ ꯅꯩꯈꯥꯏꯔꯦ, ꯉꯥꯔꯤꯒ ꯃꯣꯔꯣꯛꯀꯁꯦ ꯄꯨꯟꯅ ꯑꯃꯨꯛ ꯄꯣꯠ ꯆꯩ ꯍꯥꯞꯇ꯭ꯔꯤꯉꯩꯁꯤꯗ꯫ ꯑꯗꯨꯒ ꯑꯥꯂꯨ ꯉꯁꯥꯏ ꯈꯥꯏꯗꯣꯛꯀꯅꯤ ꯍꯥꯏꯕꯗꯣ ꯂꯧꯊꯣꯛꯆꯔꯦ꯫ ꯑꯗꯨꯒ ꯏꯔꯣꯟꯕꯁꯤꯗꯗꯤ ꯑꯥꯂꯨꯗꯣ ꯌꯥꯝ ꯍꯥꯞꯆꯗ꯭ꯔꯕꯅꯦ, ꯑꯥꯂꯨ ꯑꯃ ꯇꯪꯈꯥꯏꯒꯤ ꯆꯥꯡꯗ ꯂꯧꯔꯦ꯫ ꯈꯌꯣꯝꯁꯤꯁꯨ ꯃꯐꯣꯟ ꯇꯥꯔꯒ, ꯃꯣꯔꯣꯛ ꯑꯇꯦꯛꯄ ꯀꯩꯀꯥꯁꯦ ꯁꯤꯁꯨ ꯃꯐꯣꯟ ꯇꯥꯔꯒ ꯌꯥꯝ ꯍꯥꯎꯕꯅꯦ꯫ ꯏꯔꯣꯟꯕꯗ ꯑꯥꯂꯨ ꯍꯦꯛꯇ ꯌꯥꯝ ꯍꯥꯞꯆꯤꯟ ꯇꯥꯔꯒꯁꯨ ꯃꯍꯥꯎꯁꯦ ꯀꯌꯥ ꯂꯩꯇꯦꯗꯅꯀꯣ꯫ ꯑꯗꯨꯒ ꯑꯃꯨꯛ ꯐꯖꯅ ꯅꯩꯈꯥꯏꯔꯦ꯫ ꯌꯥꯝ ꯊꯨꯕꯅꯦ ꯈꯌꯣꯝ ꯏꯔꯣꯟꯕꯒꯤ ꯔꯦꯁꯤꯄꯤꯁꯦ, ꯌꯥꯝ ꯀꯨꯏꯅꯁꯨ ꯆꯪꯗꯕꯅꯦ꯫ ꯀꯩꯊꯦꯜꯗꯒ ꯂꯩꯒꯦ ꯍꯥꯏꯅ ꯊꯤꯔꯨꯔꯗꯤ ꯄꯥꯛꯅ ꯐꯪꯒꯟꯗꯕꯅꯤꯀꯣ꯫ ꯑꯩꯗꯤ ꯉꯁꯤꯐꯥꯎ ꯂꯩꯔꯛꯏꯁꯦ ꯁꯨꯛꯎ ꯎꯗꯦ ꯈ꯭ꯋꯥꯏꯔꯝꯕꯟꯗ꯫ ꯍꯧꯖꯤꯛꯇꯤ ꯃꯔꯣꯏꯗꯣ ꯁꯦꯝꯃꯒ ꯊꯝꯈꯤꯕꯗꯨꯁꯨ ꯍꯥꯞꯆꯤꯜꯂꯦ꯫ ꯑꯗꯨꯒ ꯈꯥꯕꯩ ꯁꯤꯖꯤꯟꯅꯔꯒ ꯐꯖꯅ ꯑꯣꯠꯂꯦꯀꯣ ꯃꯔꯣꯏꯗꯣ꯫ ꯆꯦꯅꯦꯜ ꯑꯁꯤꯗ ꯑꯅꯧꯕ ꯑꯣꯏꯇꯥꯔꯒꯗꯤ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯀꯃꯦꯟ, ꯂꯥꯏꯛ, ꯍꯥꯏꯞ ꯇꯧꯕꯁꯨ ꯀꯥꯎꯕꯤꯔꯝꯒꯅꯨ꯫ ꯍꯧꯖꯤꯛꯇꯤ ꯆꯥꯛꯂꯨꯛ ꯑꯃꯈꯛ ꯁꯦꯝꯖꯔꯒꯦ꯫ ꯑꯩꯅ ꯆꯥꯛꯃꯥꯏꯗ ꯃꯥꯏꯔꯦꯟ ꯉꯥꯟꯁꯤꯟꯕꯅꯦ, ꯑꯗꯨꯗꯣ ꯍꯥꯞꯆꯤꯟꯖꯔꯦ꯫ ꯑꯗꯨꯒ ꯃꯪꯒꯟ ꯑꯃ ꯇꯥꯎꯊꯣꯛꯄꯅꯦꯕ꯫ ꯇꯤꯜꯍꯧꯒ ꯊꯨꯝꯒ ꯇꯣꯠꯁꯤꯜꯂꯦ, ꯑꯗꯨꯒ ꯐꯕꯧ ꯉꯥꯔꯤꯁꯦ ꯑꯩꯈꯣꯏ ꯏꯅꯥꯎꯅꯨꯄꯤꯒꯤ ꯃꯅꯦꯝꯄꯣꯛꯅ ꯌꯨꯝꯗ ꯁꯦꯝꯕꯅꯦ꯫ ꯃꯌꯥꯝꯁꯨ ꯉꯁꯤꯒꯤ ꯔꯦꯁꯤꯄꯤꯁꯦ ꯆꯥꯗ꯭ꯔꯤꯕ ꯑꯣꯏꯇꯥꯔꯒꯗꯤ ꯁꯣꯏꯗꯅ ꯇ꯭ꯔꯥꯏ ꯇꯧꯔꯒ ꯌꯦꯡꯕꯤꯔꯣ꯫ ꯑꯗꯨꯗꯤ ꯃꯊꯪꯒꯤ ꯕ꯭ꯂꯣꯛꯇ ꯑꯃꯨꯛ ꯎꯅꯔꯁꯦ꯫ ꯈꯨꯔꯨꯝꯖꯔꯤ ꯃꯌꯥꯝ꯫